ꯃꯤꯈꯜꯒ ꯃꯔꯤ ꯂꯩꯅꯅ ꯃꯤꯑꯣꯏ ꯀꯌꯥ ꯐꯨꯔꯝꯂꯦ꯫ ꯅꯕꯦꯝꯕꯔ 7ꯇ ꯄꯥꯡꯊꯣꯛꯈꯤꯕ ꯃꯔꯛꯀꯤ ꯃꯤꯈꯜ ꯑꯁꯤꯒ ꯃꯔꯤ ꯂꯩꯅꯅ ꯅꯕꯦꯝꯕꯔ 6ꯀꯤ ꯅꯨꯃꯤꯗꯥꯡꯗ ꯋꯥꯡꯖꯤꯡ ꯇꯦꯟꯊꯥ ꯀꯦꯟꯗ꯭ꯔꯒꯤ ꯃꯅꯨꯡ ꯆꯟꯕ ꯄꯣꯂꯤꯡ ꯁ꯭ꯇꯦꯁꯟ ꯅꯝꯕꯔ 34/12 ꯇꯦꯛꯆꯝ ꯂꯩꯀꯥꯏꯒꯤ ꯏꯃꯨꯡ ꯈꯔꯗ ꯃꯁꯛ ꯈꯪꯗꯕ ꯃꯤꯑꯣꯏ 50ꯔꯣꯝ ꯂꯥꯛꯂꯒ ꯀꯦꯟꯗ꯭ꯔ ꯑꯁꯤꯗ ꯃꯤꯔꯦꯞ ꯑꯣꯏꯔꯤꯕ ꯁꯔꯥꯡꯊꯦꯝ ꯃꯅꯥꯎꯕꯤꯕꯨ ꯁꯧꯒꯠꯄ ꯏꯃꯨꯡ ꯈꯔꯒꯤ ꯃꯤꯑꯣꯏꯁꯤꯡ ꯐꯨꯔꯝꯂꯦ ꯍꯥꯏꯔꯤ꯫ ꯋꯥꯡꯖꯤꯡ ꯇꯦꯟꯊꯥ ꯀꯦꯟꯗ꯭ꯔꯗ ꯏꯟꯗꯤꯄꯦꯟꯗꯦꯟꯠ ꯃꯤꯔꯦꯞ ꯑꯣꯏꯔꯤꯕ ꯁꯔꯥꯡꯊꯦꯝ ꯃꯅꯥꯎꯕꯤꯅ ꯉꯁꯤ ꯄꯥꯎꯃꯤꯁꯤꯡꯗ ꯐꯣꯡꯗꯣꯛꯄꯗ, ꯅꯕꯦꯝꯕꯔ 6ꯀꯤ ꯅꯨꯃꯤꯗꯥꯡꯗ ꯒꯨꯟꯗꯥ 50ꯔꯣꯝ ꯂꯥꯛꯂꯒ ꯇꯦꯛꯆꯝ ꯂꯩꯀꯥꯏꯗ ꯂꯩꯕ ꯌꯨꯝ ꯈꯔꯗ ꯆꯪꯂꯛꯂꯒ ꯃꯍꯥꯛꯄꯨ ꯁꯧꯒꯠꯄ ꯃꯤꯑꯣꯏꯁꯤꯡ ꯈꯟ ꯈꯟꯗꯨꯅ ꯐꯨꯔꯝꯕꯅꯤ꯫ ꯊꯧꯗꯣꯛ ꯑꯁꯤꯒꯤ ꯄꯥꯎ ꯐꯪꯕꯗꯒꯤ ꯃꯍꯥꯛ ꯃꯁꯥ ꯆꯪꯁꯤꯟꯗꯨꯅ ꯊꯧꯗꯣꯛ ꯊꯣꯛꯂꯤꯕ ꯃꯐꯝꯗ ꯌꯦꯡꯁꯤꯟꯈꯤ꯫ ꯂꯣꯏꯅꯅ ꯊꯧꯗꯣꯛ ꯑꯗꯨꯒ ꯃꯔꯤ ꯂꯩꯅꯅ ꯂꯧꯈꯠꯐꯝ ꯊꯣꯛꯄ ꯑꯦꯛꯁꯟ ꯂꯧꯈꯠꯅꯕ ꯊꯧꯕꯥꯜ ꯗꯤꯁꯇ꯭ꯔꯤꯛꯀꯤ SP, DSP ꯑꯃꯗꯤ OCꯅꯆꯤꯡꯕꯗ ꯄꯥꯎ ꯄꯤꯔꯕꯁꯨ ꯄꯨꯂꯤꯁꯀꯤ ꯃꯥꯏꯀꯩꯗꯒꯤ ꯊꯕꯛ ꯑꯃꯠꯇ ꯂꯧꯈꯠꯄꯤꯗꯦ ꯍꯥꯏꯅ ꯅꯨꯡꯉꯥꯏꯇꯕ ꯐꯣꯡꯗꯣꯛꯈꯤ꯫ ꯃꯍꯥꯛꯀꯤ ꯋꯥꯀꯔꯁꯤꯡꯒꯤ ꯃꯌꯨꯝꯗ ꯆꯪꯂꯒ ꯐꯨꯔꯝꯕꯗ ꯆꯦꯟꯅꯕ ꯃꯤꯑꯣꯏꯁꯤꯡ ꯑꯗꯨ ꯃꯐꯝ ꯑꯃꯗ ꯃꯩꯔꯥ ꯄꯥꯏꯕꯤ ꯀꯥꯡꯕꯨ ꯑꯃꯅ ꯉꯥꯛ ꯁꯦꯜꯂꯒ ꯆꯥꯛ ꯆꯥꯅꯗꯨꯅ ꯂꯩꯕ ꯊꯦꯡꯅꯈꯤ꯫ ꯃꯗꯨꯗ ꯃꯔꯤ ꯂꯩꯅꯕ ꯄꯨꯂꯤꯁꯇ ꯋꯥꯀꯠꯂꯕꯁꯨ FIR ꯑꯃ ꯂꯧꯈꯠꯄ ꯅꯠꯇꯅ ꯆꯦꯟꯅꯕ ꯃꯤꯑꯣꯏ ꯑꯃꯠꯇ ꯐꯥꯕ ꯄꯨꯟꯕ ꯂꯩꯈꯤꯗꯦ꯫ ꯃꯔꯝ ꯑꯁꯤꯅ ꯄꯥꯡꯊꯣꯛꯂꯤꯕ ꯋꯥꯡꯖꯤꯡ ꯇꯦꯟꯊꯥ ꯀꯦꯟꯗ꯭ꯔꯒꯤ ꯃꯔꯛꯀꯤ ꯃꯤꯈꯜ ꯑꯁꯤ ꯐ꯭ꯔꯤ ꯑꯦꯟꯗ ꯐꯦꯌꯔ ꯑꯣꯏꯕ ꯃꯤꯈꯜ ꯑꯣꯏꯗꯦ꯫ ꯇꯦꯔꯣꯔꯥꯏꯖꯀꯤ ꯊꯕꯛ ꯆꯠꯊꯔꯒ ꯄꯥꯡꯊꯣꯛꯄ ꯃꯤꯈꯜꯅꯤ ꯍꯥꯏꯅ ꯃꯔꯥꯜ ꯁꯤꯔꯤ꯫ ꯅꯥꯀꯜ ꯑꯃꯔꯣꯝꯗ, ꯁꯥꯏꯇꯨ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯕ ꯂꯩꯃꯈꯣꯡꯗ ꯂꯩꯕ ꯄꯣꯂꯤꯡ ꯁ꯭ꯇꯦꯁꯟ ꯑꯃꯗ BJPꯒꯤ ꯃꯤꯑꯣꯏ ꯈꯔꯅ ꯅꯝꯐꯨꯗ ꯀꯣꯡꯒ꯭ꯔꯦꯁꯀꯤ ꯏꯟꯅꯔ ꯑꯦꯖꯦꯟꯠꯁꯤꯡ ꯑꯃꯗꯤ ꯚꯣꯇꯔ ꯑꯃꯠꯇ ꯆꯪꯍꯟꯗꯅ ꯊꯝꯂꯒ ꯅꯝꯗꯨꯅ ꯚꯣꯠ ꯊꯥꯗꯈ꯭ꯔꯦ ꯍꯥꯏꯅ ꯄꯨꯂꯤꯁꯇ ꯋꯥꯀꯠꯂꯛꯂꯤ꯫ ꯁꯥꯏꯇꯨꯒꯤ ꯀꯣꯡꯒ꯭ꯔꯦꯁ ꯃꯤꯔꯦꯞꯀꯤ ꯋꯥꯀꯔꯁꯤꯡꯅ ꯄ꯭ꯔꯦꯁꯇ ꯄꯤꯔꯛꯄ ꯄꯥꯎꯗ, ꯂꯩꯃꯈꯣꯡ ꯕꯖꯥꯔ ꯚꯣꯠꯀꯤ ꯃꯆꯤꯟ ꯆꯠꯄ BJPꯒꯤ ꯋꯥꯀꯔ ꯑꯃꯅ ꯅꯤꯌꯝ ꯂꯥꯟꯅ ꯄꯣꯂꯤꯡ ꯁ꯭ꯇꯦꯁꯟꯗ ꯆꯪꯁꯤꯜꯂꯒ BJPꯒꯤ ꯃꯤꯔꯦꯞꯇ ꯚꯣꯠ ꯂꯣꯏꯅ ꯊꯥꯗꯈꯤꯕꯅꯤ꯫ ꯑꯀꯤ ꯇꯨꯖꯨꯡꯕ ꯂꯩꯍꯟꯗꯅ ꯃꯤꯈꯜ ꯄꯥꯡꯊꯣꯛꯀꯗꯕꯗꯨ BJP ꯋꯥꯀꯔꯁꯤꯡꯅ ꯑꯥꯏꯟꯅ ꯌꯥꯗꯕ ꯊꯕꯛ ꯆꯠꯊꯗꯨꯅ ꯚꯣꯠ ꯊꯥꯗꯔꯦ꯫ ꯃꯔꯝ ꯑꯁꯤꯅ ꯍꯤꯔꯝ ꯑꯁꯤꯗ ꯑꯥꯏꯟꯒꯤ ꯃꯇꯦꯡ ꯂꯧꯔꯒꯅꯤ ꯍꯥꯏꯔꯤ꯫ BJPꯒꯤ ꯃꯥꯏꯀꯩꯗꯒꯤꯁꯨ ꯀꯣꯡꯒ꯭ꯔꯦꯁꯅ ꯅꯝꯐꯨꯗ ꯚꯣꯠ ꯊꯥꯗꯈꯤ ꯍꯥꯏꯅ ꯃꯔꯥꯜ ꯁꯤꯔꯛꯂꯤ꯫ ꯀꯦꯟꯗ꯭ꯔ ꯑꯁꯤꯒꯤ ꯃꯅꯨꯡ ꯆꯟꯕ ꯃꯣꯠꯕꯨꯡ ꯁꯦꯜꯁꯤ ꯈꯨꯟꯗ ꯂꯩꯕ ꯚꯣꯇꯔꯁꯤꯡ BJPꯒꯤ ꯋꯥꯀꯔꯁꯤꯡꯅ ꯃꯨꯟꯈꯤꯕꯗꯒꯤ ꯀꯣꯡꯒ꯭ꯔꯦꯁꯀꯤ ꯋꯥꯀꯔꯁꯤꯡꯅ ꯄꯤꯊꯣꯔꯛꯅꯕ ꯍꯥꯏꯔꯨꯕꯗ ꯄꯤꯔꯛꯇꯕꯗꯒꯤ ꯃꯨꯛꯅꯕꯒꯤ ꯊꯧꯗꯣꯛ ꯊꯣꯛꯈ꯭ꯔꯦ꯫ ꯀꯦꯟꯗ꯭ꯔ ꯑꯁꯤꯗ ꯂꯩꯕ ꯀꯨꯀꯤ ꯂꯥꯜꯍꯧꯕ ꯀꯌꯥ ꯃꯤꯈꯜꯗ ꯌꯥꯎꯁꯤꯜꯂꯛꯄꯗꯒꯤ ꯀꯦꯟꯗ꯭ꯔ ꯑꯁꯤꯒꯤ ꯚꯣꯇꯔ ꯀꯌꯥ ꯄꯦꯟꯅꯈꯤꯗ꯭ꯔꯦ꯫ ꯑꯗꯨꯒ ꯑꯇꯣꯞꯄ ꯄꯥꯎ ꯑꯃꯅ, NSCNꯒꯤ ꯁꯥꯟꯇꯤꯒꯤ ꯋꯥꯔꯤ ꯂꯣꯏꯁꯤꯜꯂꯛꯂꯦ꯫ ꯂꯥꯜꯍꯧꯂꯨꯞ NSCN-IM ꯑꯃꯗꯤ ꯏꯟꯗꯤꯌꯥ ꯒꯣꯔꯃꯦꯟꯠꯀ ꯁꯥꯟꯅꯔꯤꯕ ꯁꯥꯟꯇꯤꯒꯤ ꯋꯥꯔꯤ ꯂꯣꯏꯁꯤꯜꯂꯛꯂꯦ꯫ ꯅꯣꯔꯊ ꯏꯁ꯭ꯠ ꯁ꯭ꯇꯦꯠꯁꯤꯡꯗ ꯂꯩꯔꯤꯕ ꯂꯥꯜꯍꯧꯂꯨꯞꯁꯤꯡꯒ ꯋꯥꯔꯤ ꯁꯥꯟꯅꯗꯨꯅ ꯁꯟꯗꯥꯏꯅꯕꯗ ꯄꯥꯡꯕ ꯌꯥꯕ ꯃꯇꯦꯡ ꯄꯥꯡꯂꯤ ꯍꯥꯏꯅ ꯌꯨꯅꯤꯌꯟ ꯍꯣꯝ ꯁꯦꯀ꯭ꯔꯦꯇꯔꯤ ꯑꯖꯌ ꯀꯨꯃꯥꯔ ꯚꯜꯂꯥꯅ ꯐꯣꯡꯗꯣꯛꯈ꯭ꯔꯦ꯫ ꯅꯦꯁꯅꯦꯜ ꯗꯤꯐꯦꯟꯁ ꯀꯣꯂꯦꯖꯅ ꯁꯤꯟꯗꯨꯅ ꯅ꯭ꯌꯨ ꯗꯤꯜꯂꯤꯗ ꯄꯥꯡꯊꯣꯛꯈꯤꯕ ꯗꯥꯏꯃꯟ ꯖꯨꯕꯤꯂꯤ ꯋꯦꯕꯤꯅꯥꯔꯗ ꯁꯔꯨꯛ ꯌꯥꯔꯗꯨꯅ ꯑꯖꯌ ꯀꯨꯃꯥꯔ ꯚꯜꯂꯥꯅ ꯋꯥꯐꯝꯁꯤ ꯐꯣꯡꯗꯣꯛꯂꯗꯨꯅ ꯅꯣꯔꯊ ꯏꯁ꯭ꯠ ꯁ꯭ꯇꯦꯠꯁꯤꯡꯗ ꯂꯩꯔꯤꯕ ꯂꯥꯜꯍꯧꯂꯨꯞ ꯑꯌꯥꯝꯕꯒ ꯋꯥꯔꯤ ꯁꯥꯟꯅꯗꯨꯅ ꯏꯪ ꯇꯞꯄ ꯂꯝꯕꯤꯗ ꯂꯥꯛꯅꯕꯒꯤꯗꯃꯛ ꯏꯟꯗꯤꯌꯥ ꯒꯚꯔꯟꯃꯦꯟꯠꯅ ꯍꯣꯠꯅꯔꯤ꯫ ꯂꯥꯜꯍꯧꯂꯨꯞꯁꯤꯡꯗ ꯆꯥꯏꯅꯥꯅ ꯃꯃꯥꯡꯒꯤ ꯃꯇꯝꯗ ꯁꯄꯣꯔꯠ ꯄꯤꯔꯝꯂꯕꯁꯨ ꯍꯧꯖꯤꯛꯇꯤ ꯀꯥ ꯍꯦꯟꯅ ꯐꯪꯗ꯭ꯔꯦ ꯍꯥꯏꯈꯤ꯫ ꯃꯍꯥꯛꯅ ꯍꯥꯏ, ꯑꯜꯐꯥꯒꯤ ꯂꯤꯗꯔꯁꯤꯡ ꯑꯁꯥꯝꯗ ꯍꯜꯂꯛꯇꯨꯅ ꯒꯚꯔꯟꯃꯦꯟꯠꯀ ꯋꯥꯔꯤ ꯁꯥꯟꯅꯈ꯭ꯔꯦ꯫ NSCNꯁꯨ ꯁꯤꯖꯐꯥꯌꯔꯒꯤ ꯃꯇꯨꯡꯗ ꯗꯤꯜꯂꯤꯗ ꯂꯥꯛꯇꯨꯅ ꯋꯥꯔꯣꯏꯁꯤꯟ ꯄꯨꯔꯛꯅꯕꯒꯤꯗꯃꯛ ꯋꯥꯔꯤ ꯁꯥꯟꯅꯔꯛꯈꯤꯕꯅꯤ꯫ ꯃꯈꯥ ꯇꯥꯅ ꯑꯇꯣꯞꯄ ꯃꯥꯏꯀꯩꯗꯒꯤ ꯑꯌꯦꯠ ꯑꯄꯟ ꯂꯩꯔꯔꯣꯏ ꯍꯥꯏꯅ ꯊꯥꯖꯩ꯫ ꯍꯧꯖꯤꯛ ꯅꯣꯔꯊ ꯏꯁ꯭ꯠ ꯁ꯭ꯇꯦꯠꯁꯤꯡ ꯇꯪꯗꯨ ꯂꯩꯇꯥꯔꯦ꯫ ꯏꯟꯗꯤꯌꯥ ꯒꯚꯔꯟꯃꯦꯟꯠꯅ ꯁ꯭ꯇꯦꯠꯁꯤꯡꯗ ꯂꯥꯜꯍꯧꯂꯨꯞꯁꯤꯡꯒꯤ ꯏꯁꯨ ꯂꯣꯏꯁꯤꯟꯕ ꯄꯨꯔꯛꯅꯕ ꯑꯃꯗꯤ ꯁꯥꯟꯇꯤꯒꯤ ꯂꯝꯕꯤꯗ ꯂꯥꯛꯅꯕ ꯄꯥꯡꯕ ꯌꯥꯕ ꯃꯇꯦꯡ ꯄꯥꯡꯗꯨꯅ ꯂꯥꯛꯂꯤ꯫ ꯕꯣꯗꯣꯁꯤꯡꯅ ꯃꯇꯝ ꯁꯥꯡꯅ ꯂꯥꯟꯊꯦꯡꯅꯔꯕ ꯃꯇꯨꯡꯗ ꯇꯪꯗꯨ ꯂꯩꯇꯥꯅ ꯂꯩꯈꯤꯕꯒꯨꯝꯅ NSCNꯒꯤ ꯅꯥꯒꯥꯒꯤ ꯏꯁꯨ ꯑꯁꯤ ꯋꯥꯔꯣꯏꯁꯤꯟ ꯂꯥꯛꯂꯒꯅꯤ ꯍꯥꯏꯈꯤ꯫ ꯑꯗꯨꯒ ꯑꯇꯣꯞꯄ ꯄꯥꯎ ꯑꯃꯅ, ꯕꯥꯏꯗꯦꯟꯅ ꯌꯨꯅꯥꯏꯇꯦꯗ ꯁ꯭ꯇꯦꯠꯁꯀꯤ ꯑꯅꯧꯕ ꯄ꯭ꯔꯁꯤꯗꯦꯟꯠ, ꯀꯃꯂꯥ ꯍꯦꯔꯤꯁꯅ ꯚꯥꯏꯁ ꯄ꯭ꯔꯁꯤꯗꯦꯟꯠ ꯑꯣꯏꯔꯒꯅꯤ꯫ ꯑꯃꯦꯔꯤꯀꯥꯟ ꯄꯣꯂꯤꯇꯤꯛꯁꯇ ꯇꯪꯗꯨ ꯂꯩꯇꯥꯕ ꯐꯤꯕꯝ ꯑꯃ ꯂꯩꯍꯟꯒꯅꯤ ꯑꯃꯗꯤ ꯀꯣꯔꯣꯅꯥ ꯚꯥꯏꯔꯁꯀꯤ ꯂꯥꯏꯆꯠ ꯍꯦꯟꯅ ꯀꯟꯕ ꯃꯑꯣꯡꯗ ꯊꯦꯡꯅꯒꯅꯤ ꯍꯥꯏꯅ ꯋꯥꯁꯛꯇꯨꯅ ꯀꯦꯝꯄꯦꯟ ꯇꯧꯈꯤꯕ ꯖꯣꯁꯦꯐ R Biden junior, ꯖꯣ ꯕꯥꯏꯗꯦꯟꯅ US presidential election 2020ꯗ ꯃꯥꯏ ꯄꯥꯛꯈ꯭ꯔꯦ꯫ ꯃꯁꯥꯒꯤ ꯆꯍꯤ 77 ꯁꯨꯔꯕ ꯕꯥꯏꯗꯦꯟꯅ ꯂꯥꯛꯂꯤꯕ ꯖꯅꯋꯥꯔꯤ 20ꯗ USꯀꯤ 46ꯁꯨꯕ ꯄ꯭ꯔꯁꯤꯗꯦꯟꯠ ꯑꯣꯏꯅ ꯋꯥꯁꯛ ꯂꯧꯗꯨꯅ ꯑꯣꯐꯤꯁ ꯑꯁꯤ ꯄꯥꯏꯕ ꯈ꯭ꯋꯥꯏꯗꯒꯤ ꯑꯍꯜ ꯑꯣꯏꯔꯕ ꯃꯤꯁꯛ ꯑꯣꯏꯔꯒꯅꯤ꯫ ꯍꯧꯈꯤꯕ ꯂꯩꯕꯥꯛꯄꯣꯛꯄ ꯅꯨꯃꯤꯠꯇ ꯃꯤꯈꯜ ꯄꯥꯡꯊꯣꯛꯈꯤꯕ ꯃꯇꯨꯡ ꯅꯨꯃꯤꯠ 4ꯅꯤ, ꯍꯥꯏꯕꯗꯤ ꯊꯥꯡꯖ ꯅꯨꯃꯤꯠꯇ ꯃꯍꯥꯛꯅ ꯄ꯭ꯔꯁꯤꯗꯦꯟꯁꯤ ꯄꯥꯏꯕꯗ ꯇꯉꯥꯏ ꯐꯗ꯭ꯔꯤꯕ ꯏꯂꯦꯛꯇꯣꯔꯦꯜ ꯀꯣꯂꯦꯖꯀꯤ ꯚꯣꯠ 270 ꯐꯪꯕ ꯉꯝꯈꯤ꯫ ꯑꯦꯛꯁꯄꯔꯠ ꯀꯌꯥꯅ ꯃꯥꯡꯖꯧꯅꯅ ꯐꯣꯡꯗꯣꯛꯈꯤꯕꯗꯒꯤ ꯌꯥꯝꯅ ꯍꯦꯟꯅ ꯅꯛꯁꯤꯟꯅꯅ ꯂꯝꯕꯥ ꯇꯧꯅꯈꯤꯕ ꯃꯤꯈꯜ ꯑꯁꯤ ꯑꯃꯦꯔꯤꯀꯥꯒꯤ ꯄꯨꯋꯥꯔꯤꯒꯤ ꯁꯔꯨꯛ ꯑꯃ ꯑꯣꯏꯔꯒꯅꯤ꯫ ꯄ꯭ꯔꯁꯤꯗꯦꯟꯠ ꯏꯂꯦꯛ ꯕꯥꯏꯗꯦꯟꯒꯤ ꯈꯣꯡꯂꯣꯏ ꯑꯣꯏꯔꯤꯕ ꯀꯥꯂꯤꯐꯣꯔꯅꯤꯌꯥꯒꯤ ꯁꯦꯅꯦꯇꯔ ꯀꯃꯂꯥ ꯍꯦꯔꯤꯁ ꯑꯁꯤ ꯄ꯭ꯔꯁꯤꯗꯦꯟꯁꯤꯌꯦꯜ ꯇꯤꯀꯦꯠꯇ ꯃꯥꯏ ꯄꯥꯛꯄ ꯑꯍꯥꯟꯕ ꯋꯥꯏꯠ ꯅꯠꯇꯕ ꯅꯨꯄꯤꯅꯤ꯫ ꯃꯤꯈꯜ ꯑꯁꯤꯗ ꯃꯥꯏ ꯄꯥꯛꯇꯨꯅ ꯌꯨꯅꯥꯏꯇꯦꯗ ꯁ꯭ꯇꯦꯠꯁꯀꯤ ꯚꯥꯏꯁ ꯄ꯭ꯔꯁꯤꯗꯦꯟꯠ ꯑꯣꯏꯔꯒꯗꯕ ꯁꯦꯅꯦꯇꯔ ꯑꯃꯁꯨꯡ ꯍꯥꯟꯅꯒꯤ ꯄ꯭ꯔꯁꯤꯗꯦꯟꯁꯤꯌꯦꯜ ꯀꯦꯟꯗꯤꯗꯦꯠ ꯀꯃꯂꯥ ꯍꯦꯔꯤꯁ USꯀꯤ ꯚꯥꯏꯁ ꯄ꯭ꯔꯁꯤꯗꯦꯟꯠ ꯑꯣꯏꯅ ꯋꯥꯁꯛ ꯂꯧꯔꯒꯗꯕ ꯑꯍꯥꯟꯕ ꯅꯨꯄꯤ, ꯑꯍꯥꯟꯕ ꯏꯟꯗꯤꯌꯥꯟ ꯑꯃꯦꯔꯤꯀꯥꯟ ꯅꯨꯄꯤ ꯑꯃꯁꯨꯡ ꯏꯃꯤꯒ꯭ꯔꯦꯟꯠꯁꯤꯡꯒꯤ ꯑꯍꯥꯟꯕ ꯅꯨꯄꯤ ꯑꯣꯏꯔꯒꯅꯤ꯫ ꯃꯍꯥꯛꯅ ꯃꯥꯏ ꯄꯥꯛꯄ ꯑꯁꯤꯅ ꯑꯃꯦꯔꯤꯀꯥꯒꯤ ꯃꯇꯝ ꯁꯥꯡꯂꯕ ꯀꯥꯡꯂꯨꯞ ꯅꯥꯏꯕꯒꯤ ꯊꯧꯗꯣꯛꯁꯤꯡꯅ ꯊꯜꯂꯕ ꯄꯨꯋꯥꯔꯤꯗ ꯁꯤꯡꯊꯥꯅꯤꯡꯉꯥꯏ ꯑꯣꯏꯕ ꯑꯍꯣꯡꯕ ꯑꯃ ꯂꯥꯛꯍꯜꯂꯒꯅꯤ ꯍꯥꯏꯕꯒꯤ ꯊꯥꯖꯕ ꯄꯣꯛꯂꯦ꯫ ꯃꯤꯈꯜꯒꯤ ꯀꯦꯝꯄꯦꯟ ꯃꯅꯨꯡꯗ ꯍꯦꯔꯤꯁꯄꯨ ꯄ꯭ꯔꯁꯤꯗꯦꯟꯠ ꯇ꯭ꯔꯝꯞ ꯌꯥꯎꯅ ꯀꯟꯖꯔꯚꯦꯇꯤꯚꯁꯤꯡꯅ ꯀꯥꯡꯂꯨꯞ ꯅꯥꯏꯕꯒꯤ ꯃꯤꯠꯌꯦꯡ ꯑꯃꯁꯨꯡ ꯅꯨꯄꯤꯕꯨ ꯎꯁꯤꯠꯇꯕꯒꯤ ꯃꯑꯣꯡꯗ ꯀꯔꯦꯝ ꯀꯊꯥꯏꯅꯗꯨꯅ ꯍꯨꯟꯈꯤ꯫ ꯑꯄꯣꯛꯄꯅ ꯖꯃꯥꯏꯀꯥꯟ ꯑꯣꯏꯕ ꯑꯃꯁꯨꯡ ꯑꯄꯣꯛꯄꯤꯅ ꯏꯟꯗꯤꯌꯥꯟ ꯑꯣꯏꯕ ꯃꯁꯥꯒꯤ ꯆꯍꯤ 56 ꯁꯨꯔꯕꯤ ꯍꯦꯔꯤꯁꯅ ꯃꯤꯈꯜ ꯑꯁꯤꯗ ꯄ꯭ꯔꯁꯤꯗꯦꯟꯠ ꯏꯂꯦꯛ ꯖꯣꯁꯦꯐ ꯑꯥꯔ ꯕꯥꯏꯗꯦꯟ ꯖꯨꯅꯤꯌꯔꯗꯒꯤ ꯍꯦꯟꯅ ꯀꯟꯅ ꯀꯦꯝꯄꯦꯟ ꯇꯧꯈꯤ꯫ ꯁꯦꯟ ꯐ꯭ꯔꯥꯟꯁꯤꯁꯀꯣꯒꯤ ꯍꯥꯟꯅꯒꯤ ꯑꯦꯇꯣꯔꯅꯤ ꯍꯦꯔꯤꯁ ꯀꯥꯂꯤꯐꯣꯔꯅꯤꯌꯥꯒꯤ ꯑꯦꯇꯣꯔꯅꯤ ꯖꯦꯅꯔꯦꯜꯒꯤ ꯐꯝ ꯄꯥꯏꯕ ꯑꯍꯥꯟꯕ ꯋꯥꯏꯠ ꯅꯠꯇꯕ ꯅꯨꯄꯤ ꯑꯣꯏꯈꯤ꯫ ꯑꯗꯨꯒ ꯑꯇꯣꯞꯄ ꯄꯥꯎ ꯑꯃꯅ, ꯑꯦꯝ ꯔꯥꯃꯦꯁꯣꯔ ꯀꯛꯆꯤꯡ ꯀꯦꯟꯗ꯭ꯔꯒꯤ ꯑꯦꯝꯑꯦꯜꯑꯦ ꯑꯣꯏꯅ ꯍꯌꯦꯡ ꯋꯥꯁꯛꯂꯒꯅꯤ, ꯏꯂꯦꯛꯁꯟ ꯀꯃꯤꯁꯟ ꯑꯣꯐ ꯏꯟꯗꯤꯌꯥꯅ ꯗꯤꯔꯦꯛꯁꯟ ꯄꯤꯔꯛꯈ꯭ꯔꯦ꯫ ꯀꯨꯝꯖꯥ 2017ꯗ ꯄꯥꯡꯊꯣꯛꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯀꯛꯆꯤꯡ ꯀꯦꯟꯗ꯭ꯔꯗ ꯑꯅꯤꯁꯨꯕ ꯇꯥꯈꯤꯕ ꯕꯤꯖꯦꯄꯤꯒꯤ ꯃꯤꯔꯦꯞ ꯃꯌꯥꯡꯂꯝꯕꯝ ꯔꯥꯃꯦꯁꯣꯔ ꯊꯥ ꯑꯁꯤꯒꯤ 9 ꯅꯤꯡꯊꯧꯀꯥꯕ ꯅꯨꯃꯤꯠꯀꯤ ꯑꯌꯨꯛ ꯄꯨꯡ 10 ꯇꯥꯕꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯑꯦꯝꯑꯦꯜꯑꯦ ꯑꯣꯏꯅ ꯋꯥꯁꯛ ꯂꯧꯔꯒꯅꯤ꯫ ꯍꯥꯏ ꯀꯣꯔꯠ ꯑꯣꯐ ꯃꯅꯤꯄꯨꯔꯅ ꯔꯥꯃꯦꯁꯣꯔꯕꯨ ꯑꯦꯝꯑꯦꯜꯑꯦ ꯑꯣꯏꯅ ꯂꯥꯎꯊꯣꯛꯈꯤꯕ ꯑꯗꯨ ꯊꯕꯛ ꯑꯣꯏꯅ ꯄꯥꯏꯈꯠꯅꯕ ꯏꯂꯦꯛꯁꯟ ꯀꯃꯤꯁꯟ ꯑꯣꯐ ꯏꯟꯗꯤꯌꯥ, ꯏꯁꯤꯑꯥꯏꯅ ꯆꯤꯐ ꯏꯂꯦꯛꯇꯣꯔꯦꯜ ꯑꯣꯐꯤꯁꯥꯔ, ꯁꯤꯏꯑꯣ, ꯃꯅꯤꯄꯨꯔꯗ ꯒꯦꯖꯦꯠ ꯊꯣꯛꯅꯕ ꯗꯤꯔꯦꯛꯁꯟ ꯄꯤꯔꯛꯂꯦ ꯍꯥꯏꯔꯤ꯫ ꯏꯁꯤꯑꯥꯏꯒꯤ ꯑꯟꯗꯔ ꯁꯦꯀ꯭ꯔꯦꯇꯔꯤ ꯂꯕꯀꯨꯁ ꯌꯥꯗꯕꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤꯗ ꯍꯥꯏ ꯀꯣꯔꯠ ꯑꯣꯐ ꯃꯅꯤꯄꯨꯔꯅ ꯏꯂꯦꯛꯁꯟ ꯄꯤꯇꯤꯁꯟ ꯅꯝꯕꯔ 1 ꯑꯣꯐ 2017 ꯃꯌꯥꯡꯂꯝꯕꯝ ꯔꯥꯃꯦꯁꯣꯔ ꯑꯃꯗꯤ ꯌꯦꯡꯈꯣꯝ ꯁꯨꯔꯆꯟꯗ꯭ꯔꯒꯤ ꯑꯣꯔꯗꯔ ꯑꯗꯨꯒꯤ ꯃꯈꯥꯗ Representation of the People's Act 1951, section 106ꯀꯤ ꯃꯈꯥꯗ ꯊꯕꯛ ꯄꯥꯏꯈꯠꯅꯕ ꯈꯪꯍꯜꯂꯛꯈ꯭ꯔꯦ꯫ ꯁ꯭ꯇꯦꯠ ꯒꯣꯚꯔꯟꯃꯦꯟꯠꯀꯤ ꯒꯦꯖꯦꯠ ꯊꯣꯛꯅꯕ ꯗꯤꯔꯦꯛꯁꯟ ꯄꯤꯔꯛꯈ꯭ꯔꯦ꯫ ꯏꯁꯤꯑꯥꯏꯅ ꯄꯤꯔꯛꯈꯤꯕ ꯗꯤꯔꯦꯛꯁꯟ ꯑꯗꯨꯒꯤ ꯃꯇꯨꯡ ꯏꯟꯅ ꯁꯤꯏꯑꯣ ꯃꯅꯤꯄꯨꯔꯅ ꯒꯦꯖꯦꯠ ꯅꯣꯇꯤꯁ ꯊꯣꯛꯅꯕ ꯊꯕꯛ ꯄꯥꯏꯈꯠꯂꯤ꯫ ꯀꯦꯟꯗ꯭ꯔ ꯃꯔꯤꯒꯤ ꯃꯔꯛꯀꯤ ꯃꯤꯈꯜ ꯄꯥꯡꯊꯣꯛꯅꯕ ꯒꯦꯖꯦꯠ ꯊꯣꯛꯄꯗ ꯈꯨꯗꯣꯡꯆꯥꯗꯕ ꯂꯩꯔꯒꯁꯨ ꯊꯥ ꯑꯁꯤꯒꯤ ꯑꯉꯟꯕ ꯁꯔꯨꯛꯇ ꯒꯦꯖꯦꯠ ꯊꯣꯛꯇꯨꯅ ꯔꯥꯃꯦꯁꯣꯔ ꯑꯦꯝꯑꯦꯜꯑꯦ ꯑꯣꯏꯅ ꯋꯥꯁꯛ ꯂꯧꯔꯒꯅꯤ ꯍꯥꯏꯔꯤ꯫ ꯀꯨꯝꯖꯥ 2017ꯗ ꯄꯥꯡꯊꯣꯛꯈꯤꯕ ꯃꯅꯤꯄꯨꯔꯒꯤ ꯖꯦꯅꯔꯦꯜ ꯃꯤꯈꯜꯗ ꯀꯛꯆꯤꯡ ꯀꯦꯟꯗ꯭ꯔꯗ ꯑꯥꯏꯑꯦꯟꯁꯤꯒꯤ ꯃꯤꯔꯦꯞ ꯌꯦꯡꯈꯣꯝ ꯁꯨꯔꯆꯟꯗ꯭ꯔꯅ ꯕꯤꯖꯦꯄꯤꯒꯤ ꯃꯤꯔꯦꯞ ꯃꯌꯥꯡꯂꯝꯕꯝ ꯔꯥꯃꯦꯁꯣꯔꯗꯒꯤ ꯚꯣꯠ ꯃꯁꯤꯡ 630 ꯍꯦꯟꯗꯨꯅ ꯃꯥꯏ ꯄꯥꯛꯈꯤ꯫ ꯁꯨꯔꯆꯟꯗ꯭ꯔꯅ ꯚꯣꯠ ꯃꯁꯤꯡ 11,133 ꯑꯗꯨꯒ ꯔꯥꯃꯦꯁꯣꯔꯅ ꯚꯣꯠ ꯃꯁꯤꯡ 10,503 ꯐꯪꯈꯤ꯫ ꯃꯤꯈꯜꯗ ꯃꯥꯏ ꯄꯥꯛꯂꯕ ꯁꯨꯔꯆꯟꯗ꯭ꯔꯒꯤ ꯅꯣꯃꯤꯅꯦꯁꯟ ꯐꯥꯏꯜꯗ ꯍꯥꯞꯄ ꯑꯦꯐꯤꯗꯦꯚꯤꯠꯇ ꯃꯍꯥꯛꯀꯤ ꯃꯨꯚꯦꯕꯜ ꯑꯃꯗꯤ ꯏꯃꯨꯚꯦꯕꯜ ꯑꯦꯁꯦꯠꯁꯤꯡ ꯂꯣꯠꯁꯤꯜꯂꯤ, ꯀꯥꯔ ꯂꯣꯟ ꯂꯧꯕꯒꯤ ꯕꯦꯡꯛ ꯐꯥꯏꯅꯥꯟꯁꯤꯌꯦꯜ ꯏꯟꯁꯇꯤꯇ꯭ꯌꯨꯁꯟꯁꯤꯡꯗ ꯄꯤꯈꯠꯀꯗꯕ ꯑꯇꯣꯞꯄ ꯁꯦꯟꯐꯝ ꯑꯃꯗꯤ ꯃꯍꯥꯛꯀꯤ ꯂꯣꯏꯅꯕꯤꯒꯤ ꯕꯦꯡꯛ ꯑꯦꯀꯥꯎꯟꯠꯇ ꯗꯤꯄꯣꯖꯤꯠ ꯇꯧꯕꯒꯤ ꯁꯦꯟꯐꯝꯅꯆꯤꯡꯕ ꯍꯥꯞꯇꯦ꯫ ꯁꯨꯔꯆꯟꯗ꯭ꯔꯅ ꯃꯥꯏ ꯄꯥꯛꯄ ꯑꯁꯤ ꯆꯠꯅꯍꯟꯕꯤꯒꯅꯨ ꯍꯥꯏꯗꯨꯅ ꯍꯥꯏ ꯀꯣꯔꯠ ꯑꯣꯐ ꯃꯅꯤꯄꯨꯔꯗ ꯋꯥꯀꯠꯂꯛꯈꯤ꯫ ꯀꯣꯔꯠ ꯑꯁꯤꯗ ꯃꯇꯝ ꯁꯥꯡꯅ ꯖꯖꯃꯦꯟꯠ ꯆꯠꯊꯔꯕ ꯃꯇꯨꯡꯗ ꯑꯣꯛꯇꯣꯕꯔ 21ꯗ ꯖꯖꯃꯦꯟꯠ ꯑꯗꯨ ꯔꯤꯖꯥꯔꯚ ꯇꯧꯈꯤ꯫ ꯊꯥ ꯑꯁꯤꯒꯤ 5ꯗ ꯍꯥꯏ ꯀꯣꯔꯠ ꯑꯣꯐ ꯃꯅꯤꯄꯨꯔꯒꯤ ꯖꯁꯇꯤꯁ M.V. ꯃꯨꯔꯥꯂꯤꯙꯔꯟꯒꯤ ꯁꯤꯡꯒꯜ ꯕꯦꯟꯆꯅ ꯖꯖꯃꯦꯟꯠ ꯑꯗꯨ ꯂꯥꯎꯊꯣꯛꯂꯗꯨꯅ ꯁꯨꯔꯆꯟꯗ꯭ꯔꯅ ꯃꯤꯈꯜꯗ ꯃꯥꯏ ꯄꯥꯛꯈꯤꯕ ꯑꯗꯨ ꯆꯠꯅꯍꯟꯗꯅꯕ ꯑꯃꯗꯤ ꯔꯥꯃꯦꯁꯣꯔꯕꯨ ꯀꯛꯆꯤꯡ ꯀꯦꯟꯗ꯭ꯔꯒꯤ MLA ꯑꯣꯏꯅ ꯔꯥꯏ ꯇꯥꯈꯤ꯫ ꯍꯥꯏ ꯀꯣꯔꯠ ꯑꯣꯐ ꯃꯅꯤꯄꯨꯔꯅ ꯔꯥꯃꯦꯁꯣꯔꯕꯨ MLA ꯑꯣꯏꯅ ꯂꯥꯎꯊꯣꯛꯅꯕ ꯇꯥꯈꯤꯕ ꯔꯥꯏ ꯑꯗꯨ ꯆꯠꯅꯍꯟꯗꯅꯕ ꯖꯖꯃꯦꯟꯠ ꯑꯗꯨ ꯁꯤꯡꯅꯗꯨꯅ ꯁꯨꯄ꯭ꯔꯤꯝ ꯀꯣꯔꯠꯇ ꯆꯠꯅꯅꯕ ꯁꯨꯔꯆꯟꯗ꯭ꯔꯅ ꯖꯖꯃꯦꯟꯠ ꯑꯗꯨ ꯏꯟꯇꯔꯤꯝ ꯁ꯭ꯇꯦ ꯇꯧꯕꯤꯅꯕ ꯊꯥ ꯑꯁꯤꯒꯤ 6ꯇ ꯍꯥꯏ ꯀꯣꯔꯠ ꯑꯣꯐ ꯃꯅꯤꯄꯨꯔꯗ ꯋꯥꯀꯠꯈꯤ꯫ ꯀꯣꯔꯠ ꯑꯁꯤꯅ ꯁꯨꯔꯆꯟꯗ꯭ꯔꯒꯤ ꯋꯥꯀꯠ ꯑꯗꯨ ꯗꯤꯁꯃꯤꯁ ꯇꯧꯈꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯀ꯭ꯔꯦꯇꯔꯤꯌꯦꯠꯇ ꯍꯥꯏ ꯀꯣꯔꯠ ꯑꯣꯐ ꯃꯅꯤꯄꯨꯔꯒꯤ ꯏꯂꯦꯛꯁꯟ ꯄꯤꯇꯤꯁꯟ ꯑꯃꯗꯤ ECIꯅ ꯄꯤꯔꯛꯂꯤꯕ ꯖꯖꯃꯦꯟꯠ ꯃꯈꯥꯗ ꯄ꯭ꯔꯣꯁꯤꯗꯤꯡ ꯂꯧꯈꯠꯂꯛꯄꯅꯤ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫